ꯍꯥꯞꯄꯒꯀꯣ ꯁꯤ ꯌꯥꯝꯅ ꯍꯥꯞꯄ ꯌꯥꯗꯦꯀꯣ ꯍꯣꯔꯦꯟ ꯄꯣꯠꯁꯤ ꯃꯁꯥꯒꯤ ꯈꯔ ꯆꯥꯎꯊꯣꯔꯛꯇꯣꯏꯅꯤ ꯍꯧꯖꯤꯛ ꯂꯗꯨ ꯇꯥꯎꯕ ꯂꯣꯏꯁꯤꯜꯂꯦ ꯌꯦꯡꯉꯨꯇꯣ ꯃꯌꯥꯝ ꯁꯤ ꯂꯗꯨꯁꯦ ꯇꯥꯎꯕ ꯂꯣꯏꯁꯤꯜꯂꯦ ꯑꯗꯨ ꯁꯤ ꯃꯇꯨꯡꯗ ꯆꯤꯅꯤ ꯑꯃꯨꯛ ꯁꯧꯍꯜꯂꯅꯤ ꯆꯤꯅꯤ ꯁꯧꯍꯜꯂ ꯃꯇꯨꯡꯗ ꯆꯤꯅꯤꯗꯨꯗ ꯂꯗꯨꯁꯦ ꯑꯃꯨꯛ ꯇꯣꯠꯂꯅꯤ ꯑꯗꯨꯒ ꯂꯣꯏꯁꯤꯜꯂꯦ ꯂꯗꯨ ꯁꯥꯕꯒꯤ ꯆꯤꯅꯤꯅꯤꯀꯣ ꯁꯤ ꯆꯤꯅꯤ ꯍꯥꯞꯇꯣꯏꯅꯤ ꯆꯪꯁꯤꯜꯂꯛꯑꯕꯅꯦ ꯆꯤꯅꯤꯁꯦ ꯍꯥꯞꯄꯒ ꯌꯦꯡꯉꯨꯇꯨ ꯏꯃꯥ ꯄꯣꯛꯑꯦ ꯆꯤꯅꯤ ꯂꯨꯄꯥ ꯂꯣꯏꯔꯦ ꯃꯌꯥꯝ ꯁꯤ ꯏꯪꯍꯟꯈꯤꯗꯣꯏꯅꯦꯀꯣ ꯂꯧꯈꯠꯈ꯭ꯔꯦ ꯑꯩꯗꯤ ꯄꯦꯛ ꯇꯧꯗꯧꯕꯅꯤꯅ ꯂꯣꯏꯔꯦ ꯂꯗꯨ ꯁꯦꯝꯕ tumba loire ladu khutda loi poi da loire ladu loire sa se me am ladu ahau sa
ꯄꯣꯛꯑꯦꯕ ꯁꯥ ꯌꯥꯝ ꯇꯣꯏꯅ ꯏꯪꯉꯝꯗꯦꯅꯀꯣ ꯂꯣꯏꯔꯦ ꯑꯕꯦꯝꯃ ꯁꯤꯅ ꯀꯩꯅꯣ ꯍꯩꯇꯨꯞ ꯑꯆꯥꯔ ꯁꯤꯒꯤ ꯁꯦꯝꯃꯤꯅꯤꯗ ꯎꯔꯣ ꯀꯩꯗ ꯎꯔꯣ ꯍꯩꯇꯨꯞꯅꯤ ꯃꯌꯥꯝ ꯂꯣꯏꯔꯦ ꯃꯤ ꯌꯥꯎꯗꯕꯅꯤꯅ ꯃꯌꯥꯝ ꯂꯗꯨ ꯆꯥꯁꯦ ꯃꯂꯥꯏꯒꯤ ꯂꯗꯨꯁꯤ ꯌꯥꯝ ꯍꯥꯎꯕꯅꯤꯁꯦ ꯃꯌꯥꯝꯁꯨ ꯆꯥꯁꯦ ꯃꯌꯥꯝꯅ ꯅꯨꯡꯁꯤꯕꯤꯔꯗꯤ ꯃꯂꯥꯒꯤ ꯌꯨꯇꯨꯕ ꯆꯦꯅꯦꯜꯗꯣ ꯃꯂꯥ ꯍꯦꯃꯥꯃꯩꯅ ꯍꯥꯡꯖꯕꯅꯤꯗ ꯃꯌꯥꯝꯅ ꯅꯨꯡꯁꯤꯕꯤꯗꯨꯅ ꯃꯂꯥꯒꯤ ꯂꯥꯏꯛ ꯇꯧꯕꯤꯔꯝꯃꯣ ꯁꯤꯌꯥꯔ ꯇꯧꯕꯤꯌꯣ ꯁꯕꯁꯀ꯭ꯔꯥꯏꯕ ꯇꯧꯕꯤꯌꯣꯅ ꯑꯩꯒꯤ ꯐ꯭ꯔꯦꯟ ꯃꯌꯥꯝꯗ ꯃꯂꯥꯒ ꯑꯗꯨꯝ ꯍꯥꯏꯖꯕ ꯍꯥꯏꯇꯥꯔꯦꯀꯣ ꯃꯌꯥꯝ ꯂꯗꯨ ꯆꯥꯁꯦ ꯂꯥꯛꯄꯤꯌꯣ ꯃꯂꯥꯒꯤꯗ ꯉꯁꯤꯗꯤ ꯂꯣꯏꯁꯤꯟꯖꯔꯒꯦ ꯃꯂꯥꯒꯤ ꯚꯤꯗꯤꯑꯣ ꯁꯤ ꯂꯗꯨ ꯁꯦꯝꯕꯒꯤꯅꯦꯀꯣ ꯃꯌꯥꯝꯅ ꯅꯨꯡꯁꯤꯕꯤꯗꯅ ꯃꯂꯥꯒ ꯅꯨꯡꯁꯤꯕꯤ ꯁꯕꯁꯀ꯭ꯔꯥꯏꯕꯇꯣ ꯁꯠ ꯅꯝꯕꯤꯔꯝꯃꯣ ꯂꯣꯏꯁꯤꯜꯂꯒꯦ